ꯀꯩꯅꯣ ꯑꯩꯈꯣꯏ ꯏꯃꯨꯡꯅ ꯆꯥꯛꯇ ꯁꯨꯝ ꯇꯧ ꯂꯩꯁꯤꯕꯣ ꯀꯌꯥꯝ ꯀꯨꯏꯔꯒꯦ ꯑꯩꯈꯣꯏꯅ ꯆꯥꯛ ꯁꯨꯝ ꯆꯥꯔꯤꯁꯦ ꯆꯥꯎꯔꯦ ꯅꯪ ꯚꯥꯞ ꯈꯔ ꯇꯥꯔꯣ ꯁꯦꯟ ꯇꯥꯜꯂꯣ ꯅꯄꯥꯡꯒꯜ ꯑꯗꯨꯝ ꯀꯜꯂꯤꯕ ꯊꯕꯛ ꯁꯨꯊꯧ ꯀꯩꯅꯣ ꯆꯅꯤ ꯈꯛꯇ ꯄꯤꯔꯨꯅ ꯁꯤ ꯐꯠ ꯊꯥꯗꯣꯛꯈ꯭ꯔꯒ ꯂꯤꯁꯤꯡ ꯑꯃꯗꯤ ꯍꯥ ꯏꯃꯨꯡ ꯃꯇꯦꯡ ꯑꯣꯏꯅꯅꯤꯗ ꯑꯁ ꯇꯥꯏꯟꯗꯦ ꯇꯦ ꯋꯥꯈꯟꯗꯣ ꯈꯔ ꯈꯟꯗ ꯐꯩꯌꯦ ꯅꯪ ꯂꯨꯄꯥ ꯆꯅꯤꯐꯥꯎ ꯄꯥꯏꯗ꯭ꯔꯕꯣ ꯅꯪꯕꯣ ꯆꯥꯟꯁꯇꯣ ꯃꯥꯡꯍꯟꯅꯤꯡꯗꯅ ꯍꯥꯏꯕ ꯋꯥꯅꯤ ꯌꯥꯔꯦ ꯌꯥꯔꯦ ꯑꯗꯨ ꯁꯔꯨꯛꯄꯨꯗꯤꯅꯦ 이루ꯖꯊꯣꯛꯑꯣ ꯅꯌꯥꯗꯨꯅ ꯌꯥꯊꯤ ꯊꯥꯡꯊꯥꯡꯑꯅ ꯃꯥꯏ ꯃꯃꯥꯡ ꯏꯀꯥꯏꯗ꯭ꯔꯣ ꯍꯩ ꯇꯥꯏꯟꯗꯦ ꯔꯣꯀꯦꯠ ꯁꯥꯏ ꯃꯤꯁꯤꯡꯁꯦ 이루ꯖꯕ ꯑꯃꯐꯥꯎ ꯌꯥꯎꯄꯣꯟꯇꯦꯅꯦ ꯌꯥꯊꯤ ꯊꯥꯡꯉꯤꯒ ꯆꯪꯄꯣꯟꯇꯦ ꯀꯔꯤ ꯈꯪꯉꯅ ꯉꯥꯡꯅ What you know about rolling down in the deep when you